ꯍꯥꯏ ꯃꯌꯥꯝ, ꯑꯩ ꯑꯃꯨꯛ ꯚꯤꯗꯤꯑꯣ ꯑꯅꯧꯕ ꯑꯃ ꯄꯨꯔꯒ ꯂꯥꯛꯆꯔꯦ꯫ ꯑꯗꯨ ꯃꯌꯥꯝ, ꯀꯩꯅꯣꯒꯤ, ꯉꯁꯤꯁꯤꯗꯤ ꯍꯣꯂꯤꯒꯤ ꯑꯍꯧꯕꯅꯦꯕꯀꯣ꯫ ꯉꯔꯥꯡꯗꯒꯤ ꯍꯧꯔꯦ, ꯉꯔꯥꯡꯒꯤ ꯒ꯭ꯔꯍꯟ ꯇꯧꯔꯦ ꯍꯥꯏꯅ, ꯑꯗꯨꯒꯤ ꯉꯔꯥꯡ ꯌꯥꯎꯁꯪ ꯃꯩ ꯊꯥꯕ ꯈꯣꯠꯄꯗꯤ ꯀꯩꯅꯣ ꯇꯧꯗ꯭ꯔꯦ꯫ ꯑꯗꯨꯒ ꯉꯁꯤꯁꯦ ꯑꯩꯈꯣꯏ ꯒꯥꯔꯤ ꯊꯠꯇꯣꯏꯅꯦꯕꯀꯣ꯫ ꯂꯝꯕꯤ ꯊꯠꯇꯣꯏꯅꯤ ꯉꯁꯤ ꯑꯩꯈꯣꯏ ꯅꯥꯎ ꯍꯣꯏꯅ, ꯁꯤꯒ ꯑꯩꯈꯣꯏꯅ ꯃꯦꯟꯗꯀꯣ꯫ ꯑꯗꯨꯒ ꯁꯦ ꯍꯧꯖꯤꯛ ꯑꯩꯈꯣꯏ ꯅꯥꯎꯅ ꯀꯂꯔ ꯂꯩꯔꯛꯏꯕ ꯎꯍꯜꯂꯛꯀꯦ ꯃꯌꯥꯝꯗ꯫ ꯀꯩ ꯀꯂꯔꯅꯣ? ꯒ꯭ꯔꯤꯟ ꯀꯂꯔ ꯄꯣꯔꯛꯇ꯭ꯔꯣ? ꯁꯤ ꯍꯥꯟꯅ ꯄꯥꯏꯌꯨꯅꯦ꯫ ꯀꯩ ꯀꯂꯔꯅꯣ ꯁꯦ? ꯑꯁ꯫ ꯑꯇꯣꯞꯄ ꯀꯂꯔ ꯂꯩꯍꯧꯗ꯭ꯔꯣ ꯐꯖ ꯐꯖꯕ? ꯕ꯭ꯂꯨ ꯀꯂꯔꯒ ꯂꯩꯗ, ꯕ꯭ꯂꯨ ꯀꯂꯔ ꯃꯨꯁꯟꯕꯅꯤ꯫ ꯐꯖꯗꯕꯅꯤ ꯃꯤ꯫ ꯁꯤ ꯀꯂꯔ ꯐꯖꯩ꯫ ꯍꯥꯏ꯫ ꯉꯥꯏꯈꯣ꯫ ꯁꯤꯅ ꯀꯩ ꯀꯂꯔ? ꯁꯤ ꯄꯥꯏꯌꯨ꯫ ꯄꯤꯡꯛꯂꯣ? ꯔꯦꯗ꯫ ꯑꯁ꯫ ꯐꯔꯦ, ꯐꯔꯦ, ꯔꯦꯗ ꯎꯍꯜꯂꯅꯨ ꯇꯣ꯫ ꯊꯝꯃꯨ, ꯐꯃꯨꯡ ꯇꯥꯅꯤ꯫ ꯁꯤꯅ ꯀꯔꯤ? ꯄꯔꯄꯜ? ꯍꯥ? ꯒ꯭ꯔꯤꯟ ꯌꯥꯎꯔꯛꯇꯦ ꯅꯪꯒꯤꯗꯤ꯫ ꯄꯔꯄꯜ꯫ ꯄꯨꯔꯥ ꯒ꯭ꯔꯤꯟ ꯑꯣꯏꯕ ꯌꯥꯎꯗ꯭ꯔꯣ? ꯁꯤꯅ ꯀꯩ ꯃꯆꯨ? ꯑꯣꯔꯦꯟꯖ꯫ ꯄꯔꯄꯜ꯫ ꯄꯔꯄꯜꯁꯦ ꯇꯥꯔꯦꯅꯦ ꯃꯅꯨꯡꯗ ꯃꯌꯥꯝ ꯑꯃ꯫ ꯄꯔꯄꯜ ꯅꯠꯇꯦ ꯁꯦ꯫ ꯀꯩꯅꯣꯗꯣ? ꯄꯤꯡꯛꯅꯤ, ꯄꯤꯡꯛ꯫ ꯄꯨꯔꯣ ꯆꯣ꯫ ꯑꯗꯨꯏ ꯃꯇꯨꯡꯗ ꯃꯌꯥꯝ ꯍꯣꯂꯤ ꯉꯥꯏꯍꯥꯛ ꯇꯩꯁꯟ ꯈꯣꯠꯆꯟ ꯑꯩꯈꯣꯏ ꯏꯃꯥꯟꯅꯕꯤꯁꯤꯡ ꯁꯥꯟꯅꯔ ꯂꯣꯏ ꯂꯣꯏꯔꯒ, ꯑꯗꯨꯒ ꯂꯨꯖ ꯂꯣꯏꯔꯒ ꯑꯃꯨꯛ ꯑꯩꯈꯣꯏ ꯒꯥꯔꯤ ꯊꯠꯄ, ꯊꯧꯔꯤ ꯊꯠꯄ ꯆꯠꯂꯤꯅꯦꯕꯀꯣ꯫ ꯒꯥꯔꯤ ꯊꯠꯄ ꯆꯠꯂꯤꯅꯤ, ꯆꯠꯇꯣꯏꯅꯦꯕ꯫ ꯑꯗꯣ ꯑꯩꯈꯣꯏ ꯑꯍꯨꯝꯁꯤꯒ ꯃꯣꯏꯁꯨ ꯁꯣꯝꯗꯩ ꯃꯈꯥꯔꯣꯝꯗꯩ ꯃꯤ ꯂꯥꯛꯅꯔꯤ ꯍꯥꯏꯗꯨꯒꯤ ꯉꯥꯏꯔꯤ꯫ ꯃꯌꯥꯝ ꯃꯈꯥ ꯇꯥꯅ ꯁꯨꯝ ꯌꯦꯡꯃꯤꯟꯅꯔꯁꯤ꯫ ꯅꯠꯇ꯭ꯔꯥ? ꯍꯥ? ꯃꯌꯥꯝ ꯌꯦꯡ ꯂꯥꯛꯄꯤꯌꯨꯀꯣ꯫ ꯃꯥ ꯄꯣꯠꯂꯣꯏ ꯁꯦꯠꯂ ꯒꯥꯔꯤ ꯊꯠꯀꯅꯤ ꯃꯌꯥꯝꯗꯣ꯫ ꯂꯝꯕꯤꯗ ꯔꯥꯁ ꯂꯤꯂꯥꯒꯤ ꯖꯒꯣꯏꯁꯨ ꯁꯥꯗꯣꯛꯀꯅꯦꯕ ꯃꯥꯅ ꯄꯣꯠꯂꯣꯏ ꯁꯦꯠꯂꯒꯀꯣ꯫ ꯑꯗꯨ ꯃꯌꯥꯝ ꯌꯦꯡꯕ ꯂꯥꯛꯄꯤꯌꯨ ꯌꯦꯡꯅꯤꯡꯉꯗꯤ꯫ ꯑꯩ ꯃꯈꯣꯟꯁꯦ ꯇꯨꯀꯠꯆꯕ ꯑꯃ ꯂꯣꯏꯔꯦ ꯏꯁꯥ ꯏꯊꯟꯇ ꯑꯩ ꯂꯣꯛ ꯊꯨꯡꯕꯁꯤꯒꯤ꯫ ꯑꯣ, ꯑꯗꯩꯁꯦ ꯑꯥꯗ ꯆꯪ ꯂꯩꯔꯝꯃꯦ꯫ ꯃꯥꯁꯨ ꯄꯣꯠꯂꯣꯏ ꯁꯦꯠꯍꯟꯒꯦ ꯍꯥꯏꯅ ꯈꯜꯂꯤꯅꯤ꯫ ꯑꯩꯒꯤꯗꯣ ꯂꯣꯏꯔꯒꯅꯦ꯫ ꯃꯄꯥꯟꯗꯒꯤ ꯃꯥꯁꯦ ꯑꯥ ꯆꯪ ꯂꯩꯔꯝꯃꯦꯕ, ꯃꯥ ꯌꯥꯎꯔꯅꯤ ꯍꯥꯏꯅ꯫ ꯌꯥꯎꯍꯟꯅꯤꯡꯕꯩ ꯅꯠꯇꯦ, ꯌꯥꯎꯍꯟꯅꯤꯡꯕꯩ ꯅꯠꯇꯦꯕꯀꯣ ꯅꯪꯁꯦ꯫ ꯅꯪꯁꯦ ꯌꯥꯎꯍꯟꯅꯤꯡꯕꯩ ꯅꯠꯇꯦ꯫ ꯑꯗꯣ ꯉꯁꯤ ꯄꯣꯠꯂꯣꯏ ꯁꯦꯠꯄꯗꯨꯒꯤ ꯅꯪꯁꯦ ꯐꯖꯅ ꯁꯨꯠ ꯇꯧꯊꯔꯒꯦ ꯅꯪ ꯉꯁꯤ꯫ ꯑꯗꯣ ꯑꯉꯥꯡ ꯈꯥꯏꯕꯣꯡꯕꯨꯗꯤ ꯑꯥꯗ ꯂꯥꯛꯅ ꯂꯩꯈ꯭ꯔꯦꯕꯀꯣ꯫ ꯅꯨꯄꯤ ꯃꯆꯥꯁꯤꯡꯗꯣ ꯍꯣꯔꯦꯟ ꯎꯍꯜꯂꯛꯀꯦ ꯃꯌꯥꯝꯗ꯫ ꯑꯗꯣ ꯑꯗꯨꯝ ꯆꯠꯂꯁꯤ ꯂꯥꯛꯑꯣ ꯊꯝꯕꯥꯜ ꯍꯣꯏꯗ꯫ ꯂꯥꯎ꯫ ꯑꯩꯈꯣꯏ ꯕꯣꯇꯜ ꯑꯅꯤꯁꯦ ꯂꯥꯎ꯫ ꯄꯥꯏꯈꯤꯅꯦ ꯑꯩꯈꯣꯏ꯫ ꯃꯣꯏꯁꯨ ꯕꯣꯇꯜꯗꯣ ꯄꯨꯔꯛꯑꯣ ꯍꯥꯏ꯫ ꯍꯣꯏ, ꯏꯁꯤꯡ ꯑꯩꯈꯣꯏ ꯆꯠꯂꯅꯤ꯫ ꯄꯩꯁꯥꯗꯨꯅ ꯂꯩꯈꯤꯗꯣ 10ꯅꯤ ꯑꯃꯗ꯫ ꯆꯠꯁꯤ ꯂꯥꯛꯑꯣ ꯍꯥꯏꯕ꯫ ꯊꯣꯡ ꯂꯣꯟꯁꯤꯜꯂꯝꯒꯦ, ꯊꯣꯡ ꯆꯥꯕꯤ ꯄꯥꯟꯁꯤꯜꯂꯝꯒꯦ, ꯊꯣꯡ ꯆꯥꯕꯤ ꯄꯥꯟꯁꯤꯜꯂꯝꯒꯦ꯫ ꯑꯩ ꯃꯥꯛꯁꯀꯁꯦ ꯇꯥ ꯂꯩꯍꯧꯕ ꯖꯥꯠꯅꯤꯅꯦ꯫ ꯏꯃꯥꯅ ꯍꯣꯔꯦꯟ ꯂꯥꯛꯑꯒ ꯁꯤꯒꯅꯤ ꯊꯣꯡ ꯂꯣꯟꯁꯤꯜꯂꯝꯗ꯭ꯔꯗꯤ꯫ ꯍꯥꯃꯦꯡ, ꯍꯥꯃꯦꯡ ꯐꯠꯇꯕ ꯈꯔ ꯂꯩ꯫ ꯆꯠꯂꯒꯦ, ꯍꯧꯖꯤꯛ ꯊꯣꯛꯑꯦ꯫ ꯅꯃꯥ, ꯅꯪ ꯆꯠꯈꯤꯅꯨ ꯍꯥꯏꯅꯦ꯫ ꯑꯣ, ꯐꯔꯦ, ꯐꯔꯦ, ꯆꯣ, ꯊꯣꯛꯂꯛꯑꯣ, ꯆꯣ꯫ ꯑꯩꯈꯣꯏ ꯊꯝꯕꯥꯜ ꯍꯣꯏꯗ ꯂꯩꯔꯝꯒꯦ꯫ ꯅꯥꯟꯊꯖꯅꯤ꯫ ꯃꯥ, ꯍꯅꯨꯕꯤꯁꯤ ꯀꯅꯥ ꯇꯧꯃꯤꯅꯣ ꯁꯤꯕꯣ? ꯍꯨꯏ ꯌꯦꯡꯉꯨꯅꯦ, ꯑꯁꯨꯛ ꯎꯗ꯭ꯔꯥ ꯌꯦꯡꯉꯨꯅꯦ ꯁꯦ꯫ ꯄꯤꯛꯇ꯭ꯔꯨ ꯄꯤꯛꯄꯅꯤ꯫ ꯑꯣꯕꯣꯏ ꯊꯥꯗꯣꯛ ꯌꯦꯡꯉꯦ꯫ ꯆꯠꯈꯤꯅꯨꯅꯦ꯫ ꯁꯤ ꯂꯥꯛꯑꯣ꯫ ꯑꯗꯣ ꯃꯌꯥꯝꯁꯤꯗ ꯑꯩꯈꯣꯏꯒꯤ ꯏꯃꯥꯟꯅꯕꯤꯁꯤꯡ, ꯑꯗꯩꯗꯤ ꯑꯉꯥꯡ ꯑꯩꯈꯣꯏ ꯃꯈꯥꯁꯤꯡ, ꯑꯩꯈꯣꯏ ꯑꯉꯥꯡ, ꯑꯩꯈꯣꯏ ꯍꯥꯏꯗꯤ ꯑꯩꯈꯣꯏꯗꯩ ꯈꯔ ꯃꯈꯥ ꯑꯉꯥꯡꯁꯤꯡꯀꯣ, ꯃꯣꯏꯁꯨ ꯃꯌꯥꯝ ꯂꯥꯛꯅꯅ ꯂꯩꯅꯔꯦ ꯁꯤꯒ꯫ ꯑꯗꯣ ꯈꯔꯒ ꯋꯥꯠꯂꯤ ꯂꯥꯛꯀꯗꯕ, ꯑꯗꯣ ꯉꯥꯏꯅꯔꯤ ꯁꯤꯒ꯫ ꯑꯗꯨꯒ ꯑꯩ ꯊꯣꯛꯑꯅꯤ ꯃꯌꯥꯝ, ꯃꯈꯥ ꯇꯥꯅ ꯁꯨꯝ ꯌꯦꯡꯉꯁꯤ꯫ बीच में गाना भूल गया तो मेरे को नहीं बोलना। ꯆꯥꯔꯣꯅ꯫ ꯑꯩ ꯕꯤꯟꯗꯤꯁꯦ ꯄꯤꯛꯃꯟꯈꯤꯅ ꯎꯗ꯭ꯔꯦ꯫ ꯍꯣꯏ, ꯐꯅꯦꯛ ꯁꯦꯠꯅꯩꯔꯣ? ꯑꯩ ꯉꯁꯤꯅ ꯃꯁꯛ ꯎꯔꯤꯕꯣ꯫ ꯁꯤ ꯆꯤꯆꯦ ꯀꯩꯅꯣ, ꯏꯇꯥ ꯃꯥꯂꯦꯝꯊꯣꯏꯕꯒꯤ ꯃꯆꯦꯔꯥ? ꯍꯥꯏ, ꯃꯣꯏ ꯊꯥꯕꯜ ꯆꯣꯡꯗꯣꯏ ꯇꯧꯅꯔꯤ꯫ ꯑꯩꯅ ꯀꯦꯃꯦꯔꯥꯃꯦꯟ ꯑꯣꯜꯂꯤ꯫ ꯊꯥꯕꯜ꯫ ꯃꯈꯩ ꯇꯧꯔꯤ ꯃꯌꯥꯝꯁꯦ ꯌꯦꯡꯉꯨ꯫ ꯁꯤꯗ ꯐꯝꯃꯤ꯫ ꯌꯥꯎꯔꯤ, ꯌꯥꯎꯔꯤ꯫ ꯑꯗꯨꯒ ꯃꯤ ꯂꯥꯛꯄ ꯉꯥꯏꯕ ꯑꯣꯏꯅ ꯑꯩꯈꯣꯏꯁꯨ ꯊꯥꯕꯜ ꯆꯣꯡꯗꯣꯛꯑꯦ꯫ ꯑꯗꯨꯒ ꯃꯣꯏꯁꯨ ꯌꯧꯔꯛꯇꯧꯔꯦ ꯍꯥꯏꯅꯔꯦꯕꯀꯣ꯫ ꯑꯗꯣ ꯁꯨꯝ ꯑꯩꯈꯣꯏ ꯃꯥꯟꯅꯅ ꯆꯣꯡꯕ ꯐꯖꯕ꯭ꯔꯥ ꯌꯦꯡꯁꯦ ꯍꯥꯏꯅꯔ ꯁꯨꯝ ꯆꯣꯡꯕꯅꯦꯕ꯫ ꯋꯥꯔꯦ ꯃꯤ꯫ ꯊꯛꯑꯣ, ꯊꯛꯑꯣ, ꯏꯁꯤꯡꯗꯣ ꯊꯛꯑꯣ, ꯊꯛꯑꯣ, ꯊꯛꯑꯣ꯫ ꯑꯗꯨꯒ ꯃꯌꯥꯝꯁꯤꯗ ꯃꯣꯏ ꯂꯥꯛꯅꯔꯦ, ꯑꯩꯈꯣꯏ ꯊꯣꯛꯑꯦ ꯍꯧꯖꯤꯛ꯫ ꯂꯝꯕꯤ ꯊꯠꯂꯨꯔꯒꯦ, ꯑꯗꯨꯁꯨ ꯎꯍꯜꯂꯛꯀꯦ ꯃꯌꯥꯝꯗ꯫ ꯂꯩꯁꯥꯕꯤꯅꯕꯨ ꯍꯦꯟꯅ ꯌꯥꯝꯕ ꯃꯥꯜꯂꯦꯅꯦ, ꯅꯨꯄꯥꯒ ꯑꯝꯇ ꯌꯥꯎꯗꯦ꯫ ꯃꯧꯅꯤ ꯅꯨꯄꯥ ꯌꯥꯎꯔꯗꯤꯀꯣ, ꯍꯥꯏꯗꯤ ꯑꯍꯟ ꯅꯨꯄꯥ ꯈꯔ ꯂꯥꯛꯑꯣ ꯍꯥꯏꯅꯈꯤꯕꯅꯦꯕꯗꯣ, ꯍꯧꯖꯤꯛ ꯐꯥꯎꯗꯤ ꯂꯥꯛꯇ꯭ꯔꯤ꯫ ꯂꯥꯛꯄꯁꯨ ꯌꯥꯏ, ꯑꯗꯣ ꯑꯩꯈꯣꯏ ꯍꯥꯟꯅ ꯌꯧꯔꯒꯦ꯫ ꯌꯦꯡꯉꯁꯤ ꯃꯌꯥꯝ ꯃꯈꯥ ꯇꯥꯅꯁꯨ꯫ ꯃꯀꯣꯛ ꯀꯨꯞꯄꯤ ꯑꯃ ꯑꯝꯇ ꯌꯦꯡꯍꯜꯂꯣꯅꯦ ꯅꯁꯛꯇꯨꯕꯨ꯫ ꯅꯁꯛꯇꯨꯁꯨ꯫ ꯇꯩꯃ, ꯇꯩꯃ! ꯇꯩꯃ, ꯕꯣꯇꯜ ꯑꯃꯈꯛꯇꯤ ꯄꯥꯏꯔꯨꯁꯦ꯫ ꯁꯦ, ꯁꯦ, ꯅꯣꯏꯅꯤ ꯑꯃꯃꯝ ꯄꯥꯏꯔꯣ꯫ मेरा, मेरा, मुझे, पर मेरी सुन। ꯁꯦꯠꯅꯤꯅ ꯑꯉꯥꯡꯕ꯫ ꯃꯌꯥꯝ ꯅꯣꯛꯅꯔꯝꯃꯅꯤꯅꯦ꯫ ꯃꯅꯤꯡꯗ ꯃꯤ ꯂꯥꯛꯏ꯫ ꯉꯔꯥꯡ ꯂꯨꯍꯣꯡꯉꯛꯏꯅꯤ꯫ ꯉꯔꯥꯡ ꯂꯨꯍꯣꯡꯉꯛꯏꯕ꯫ ꯇꯜꯂꯦ꯫ ꯃꯃꯥꯡꯗꯁꯨ ꯒ꯭ꯔꯨꯞ ꯑꯃ ꯆꯠꯂꯤ꯫ ꯂꯩꯁꯥꯕꯤ ꯃꯔꯛꯇ ꯃꯧ ꯑꯃ ꯌꯥꯎꯔꯦ꯫ ꯂꯩꯁꯥꯕꯤ ꯃꯔꯛꯇ ꯃꯧ ꯑꯃ ꯌꯥꯎꯍꯜꯂꯤꯅꯤ꯫ ꯑꯩꯅ ꯂꯣꯛꯇꯥꯛ ꯆꯨꯕꯤ ꯃꯥꯟꯕ꯭ꯔꯥ? ꯑꯩꯗꯤ ꯀꯩ ꯃꯥꯜꯂꯤ? ꯔꯨꯆꯤ ꯆꯨꯕꯤ ꯃꯥꯟꯕ꯭ꯔꯥ? ꯅꯪ ꯆꯦ ꯑꯣꯟꯕꯤꯅꯤ꯫ ꯑꯣꯜꯂꯛꯀꯦ꯫ ꯁꯥꯏ, ꯐꯖꯅ ꯁꯥꯏꯌꯦ꯫ ꯑꯩ ꯐꯨꯔꯤꯠꯁꯨ ꯄꯨꯔꯛꯇꯦ ꯈꯪꯕ, ꯈꯨꯗꯥꯡ ꯆꯣꯟꯕꯤ ꯀꯩꯀꯥ ꯈꯪꯕ ꯄꯨꯔꯛꯇꯦ꯫ ꯑꯩ ꯇꯟꯕꯅ꯫ ꯁꯤꯔꯦ꯫ ꯂꯥꯡꯕꯁꯤꯒ꯫ ꯁꯦꯟꯖꯥꯎ ꯊꯠꯄ ꯂꯥꯛꯏꯅꯦ ꯑꯩꯈꯣꯏ ꯃꯌꯥꯝ꯫ ꯄꯩꯁꯥ, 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 ꯄꯩꯁꯥ ꯊꯠ, ꯄꯩꯁꯥ ꯐꯛꯎꯒꯦ꯫ ꯃꯌꯥꯝ ꯃꯁꯛꯁꯦ ꯌꯦꯡꯉꯨ꯫ ꯃꯤꯁꯤꯅꯨ꯫ ꯊꯠꯄ ꯂꯣꯏꯔꯛꯄꯒꯤ ꯁꯛꯅꯦ꯫ ꯑꯣꯏ, ꯑꯣꯏ, ꯆꯦꯜꯂꯤ, ꯆꯦꯜꯂꯤ꯫ ꯀꯩꯅꯣ ꯅꯪ ꯊꯧꯔꯤ ꯊꯠꯀꯦ ꯍꯥꯏꯔꯣ ꯁꯤꯗ? ꯅꯪ ꯚꯤꯗꯤꯑꯣꯗꯣ ꯄꯨꯔꯛꯑꯣ ꯂꯥꯎ꯫ ꯅꯪꯕꯨ ꯅꯝꯃꯣ ꯚꯤꯗꯤꯑꯣ꯫ ꯑꯩ ꯃꯥꯒꯤ ꯅꯝꯕꯤꯒꯦ, ꯅꯪ ꯑꯩꯒꯤ ꯅꯝꯃꯣ꯫ ꯀꯅꯥꯅꯣ ꯄꯩꯁꯥ ꯄꯥꯏꯕꯤꯗꯣ? ꯃꯣꯏ ꯁꯟꯗꯥ ꯂꯦꯝꯕꯤꯁꯦ꯫ ꯅꯪ ꯀꯥꯏ ꯂꯩꯅꯣ? ꯀꯣꯏꯕ ꯂꯩꯔꯣ? ꯀꯩꯗꯧꯂꯨ? ꯅꯣꯏꯁꯦ ꯄꯩꯁꯥ, ꯍꯥꯏꯗꯤ, ꯈꯔ ꯌꯥꯝꯅ ꯍꯥꯞꯄꯨ ꯀꯥꯏꯅ ꯍꯥꯏꯗ꯭ꯔꯣ? ꯍꯥꯏ꯫ ꯑꯗꯨꯒꯤ ꯃꯇꯨꯡꯗ ꯌꯨꯝꯗ ꯍꯜꯂꯛꯑꯦ꯫ ꯍꯜꯂꯛꯑꯒ ꯃꯃꯥ ꯍꯣꯏꯁꯨ ꯃꯣꯏꯁꯨ ꯌꯥꯎꯁꯪ ꯈꯥꯅꯤꯕ ꯆꯠꯀꯅꯤ ꯍꯥꯏꯅ ꯂꯣꯏꯁꯤꯟꯅ ꯂꯩꯔꯝꯃꯦ꯫ ꯑꯗꯨꯒ ꯃꯌꯥꯝ ꯆꯠꯅꯗꯣꯏ ꯃꯣꯏꯁꯨ ꯉꯥꯏꯅꯔꯤ꯫ ꯑꯗꯨꯒ ꯊꯣꯛꯀꯦ ꯇꯧꯔꯦ꯫ ꯑꯩꯅ ꯚꯤꯗꯤꯑꯣ ꯃꯇꯦꯛ ꯑꯃ ꯂꯧꯒꯦ ꯍꯥꯏꯅ ꯂꯧꯔꯦ꯫ ꯀꯩꯅꯣ? ꯆꯍꯤꯗ꯫